ꯁꯤ ꯇ꯭ꯔꯦꯗ ꯑꯅꯤ ꯇꯧꯕꯅꯤ꯫ ꯕꯦꯡꯛ ꯅꯤꯐꯇꯤꯗ ꯁꯣꯔꯠ ꯁ꯭ꯇ꯭ꯔꯦꯗꯜ ꯑꯃ ꯇꯧꯕꯅꯤ, ꯑꯗꯨꯒ ꯅꯤꯐꯇꯤꯗꯅ ꯑꯣꯞꯁꯟ ꯕꯥꯏꯌꯤꯡ ꯑꯃ ꯇꯧꯕꯅꯤ, ꯀꯣꯜ ꯑꯣꯞꯁꯟ ꯑꯃ꯫ ꯑꯅꯤꯃꯛ ꯂꯣꯏ ꯃꯥꯡꯉꯦ꯫ ꯕꯦꯡꯛ ꯅꯤꯐꯇꯤꯁꯦ ꯌꯥꯝꯅ ꯇꯥꯏꯠ ꯑꯣꯏꯕ ꯔꯦꯟꯖ ꯑꯃꯗ ꯍꯥꯏ ꯂꯩꯈ꯭ꯔꯦ꯫ ꯑꯗꯨꯅ ꯁꯣꯔꯠ ꯁ꯭ꯇ꯭ꯔꯦꯗꯜꯗꯗꯤ ꯎꯄꯥꯏ ꯂꯩꯇꯦꯀꯣ, ꯑꯩꯈꯣꯏ ꯁ꯭ꯇꯣꯞ ꯂꯣꯁ ꯊꯝꯕꯅꯤꯅ꯫ ꯃꯥꯔꯀꯦꯠꯁꯦ ꯚꯤꯖꯤ ꯁꯦꯞ ꯃꯨꯞ ꯂꯥꯛꯄꯁꯦ ꯃꯅꯤꯡ ꯃꯃꯥꯡ ꯍꯥꯏꯕꯅꯤꯅ ꯂꯦꯛ ꯑꯅꯤꯃꯛ ꯁ꯭ꯇꯣꯞ ꯂꯣꯁ ꯂꯣꯏ ꯌꯩꯔꯦꯕ, ꯃꯅꯤꯡ ꯃꯃꯥꯡ ꯍꯥꯏꯕꯅꯤꯅ꯫ ꯄ꯭ꯔꯥꯏꯁ ꯑꯦꯛꯁꯟꯗ ꯌꯦꯡꯉ ꯇꯧꯕ ꯁꯣꯔꯠ ꯁ꯭ꯇ꯭ꯔꯦꯗꯜꯅꯤ꯫ 9:20 ꯁꯣꯔꯠ ꯁ꯭ꯇ꯭ꯔꯦꯗꯜꯒꯤ ꯚꯤꯗꯤꯑꯣ ꯑꯃ ꯊꯥꯒꯠꯀꯅꯤ ꯍꯥꯏꯕꯗꯣ ꯃꯟꯗꯦ ꯅꯠꯇ꯭ꯔꯒ ꯇ꯭ꯋꯤꯁꯗꯦꯗ ꯊꯥꯒꯠꯂꯛꯀꯦ꯫ ꯍꯌꯦꯡꯗꯤ ꯑꯦꯛꯁꯄꯌꯥꯔꯤꯅꯤꯀꯣ꯫ ꯑꯗꯣ ꯚꯤꯗꯤꯑꯣꯁꯦ ꯍꯧꯖꯤꯛꯀꯥꯟ ꯊꯕꯛ ꯈꯤꯇꯪ ꯆꯤꯜꯂꯦ, ꯑꯗꯨꯅ ꯐꯖꯅ ꯀꯩꯅꯣꯗ, ꯂꯦꯞꯇꯣꯞꯇ ꯇꯧꯔꯒ ꯊꯥꯒꯠꯄꯗꯨꯗꯤ ꯃꯇꯝ ꯈꯔ ꯊꯥꯒꯠꯈꯤꯔꯣꯏꯒꯦ꯫ ꯑꯗꯨꯒ ꯚꯤꯗꯤꯑꯣ ꯅꯨꯡꯉꯥꯏ ꯅꯨꯡꯉꯥꯏꯕꯗꯤ ꯊꯥꯒꯠꯂꯛꯈꯤꯅꯤ, ꯍꯥꯏꯕꯗꯤ 9:20 ꯁꯣꯔꯠ ꯁ꯭ꯇ꯭ꯔꯦꯗꯜꯒꯤ ꯃꯇꯥꯡꯗ ꯑꯩ ꯐꯖꯅ ꯑꯦꯛꯁꯄ꯭ꯂꯦꯟ ꯇꯧꯔꯛꯈꯤꯅꯤ, ꯕꯦꯛ ꯇꯦꯁꯇꯤꯡ ꯇꯧꯔꯒ, ꯑꯗꯒꯤ ꯀꯩꯗꯧꯕꯒꯤ 9:20 ꯁꯣꯔꯠ ꯁ꯭ꯇ꯭ꯔꯦꯗꯜꯒꯤ ꯃꯥꯒꯤ ꯗꯤꯁꯑꯦꯗꯚꯥꯟꯇꯦꯖ ꯑꯃꯗꯤ ꯑꯦꯗꯚꯥꯟꯇꯦꯖ, ꯑꯗꯒꯤ ꯀꯩꯗꯧꯕꯒꯤ ꯋꯥꯔꯛ ꯇꯧꯔꯤꯅꯣ, 2017ꯗꯒꯤ ꯕꯦꯛ ꯇꯦꯁ ꯇꯧꯕ ꯃꯇꯝꯗ ꯂꯨꯄꯥ ꯀꯌꯥ ꯐꯥꯎꯕ ꯇꯣꯡꯉꯝꯕ ꯌꯥꯏ ꯀꯣ, ꯑꯗꯨꯃꯥꯏꯅ ꯆꯤꯡꯕ꯫ ꯑꯗꯨꯒꯤ 9:20 ꯁꯣꯔꯠ ꯁ꯭ꯇ꯭ꯔꯦꯗꯜꯗꯣ ꯍꯩꯔꯕ ꯃꯇꯨꯡꯗ ꯄ꯭ꯔꯥꯏꯁ ꯑꯦꯛꯁꯟꯗ ꯕꯦꯁ ꯇꯧꯕ ꯁꯣꯔꯠ ꯁ꯭ꯇ꯭ꯔꯦꯗꯜ ꯑꯃꯨꯛ ꯑꯩ ꯑꯇꯣꯞꯄ ꯚꯤꯗꯤꯑꯣ ꯑꯃꯗ ꯑꯃꯨꯛ ꯊꯥꯒꯠꯀꯗꯣꯏꯅꯤ꯫ ꯑꯗꯨꯒ ꯒ꯭ꯔꯤꯗ ꯀꯔꯝꯍꯥꯏꯅ ꯀꯟꯇ꯭ꯔꯣꯜ ꯇꯧꯅꯤ ꯍꯥꯏꯕꯒꯤ ꯃꯇꯥꯡꯗ ꯑꯗꯨꯒꯤ ꯚꯤꯗꯤꯑꯣ ꯁꯤꯔꯤꯁꯇꯣ ꯑꯗꯨꯁꯨ ꯊꯥꯒꯠꯂꯛꯈꯤꯅꯤ꯫ ꯍꯧꯖꯤꯛ ꯁꯦꯝꯕ ꯍꯧꯔꯕꯅꯤ꯫